ꯆꯠꯂꯤꯕ ꯊꯥꯁꯤꯒꯤ ꯑꯦꯄ꯭ꯔꯤꯜꯒꯤ ꯇꯥꯡ 9ꯗ USAꯗ ꯆꯠꯈꯤꯕ ꯏꯆꯥꯕꯨꯡꯕꯣꯡ ꯑꯃꯗꯤ ꯃꯍꯥꯛꯀꯤ ꯇꯤꯝ ꯃꯦꯝꯕꯔꯁꯤꯡ ꯃꯣꯏ USAꯗ ꯈ꯭ꯋꯥꯏꯗꯒꯤ ꯃꯃꯤꯡ ꯂꯩꯔꯕ ꯑꯃꯗꯤ ꯋꯥꯔꯜꯗ ꯋꯥꯟ ꯑꯣꯐ ꯗ ꯕꯦꯁ ꯃꯤꯂꯤꯇꯔꯤ ꯑꯦꯀꯥꯗꯃꯤ ꯑꯣꯏꯔꯤꯕ ꯗ ꯌꯨꯅꯥꯏꯇꯦꯠ ꯁ꯭ꯇꯦꯠꯁ ꯃꯤꯂꯤꯇꯔꯤ ꯑꯦꯀꯥꯗꯃꯤ ꯑꯗꯨꯒ ꯋꯦꯁ ꯄꯣꯏꯟꯠ ꯍꯥꯏꯅꯁꯨ ꯈꯪꯅꯕ ꯁꯤꯒꯤ ꯃꯤꯂꯤꯇꯔꯤ ꯑꯦꯀꯥꯗꯃꯤꯁꯤꯗ ꯃꯣꯏ ꯊꯨꯡꯂꯨꯔꯦ, ꯃꯣꯏ ꯆꯠꯂꯨꯔꯦ. ꯁꯤꯗꯩꯁꯤꯗ ꯂꯩꯕ ꯗ ꯍꯣꯜ ꯑꯣꯐ ꯀꯦꯔꯦꯛꯇꯔ ꯍꯥꯏꯔꯤꯕ ꯍꯣꯜꯁꯤꯗꯁꯨ ꯆꯪꯗꯨꯅ ꯃꯣꯏ ꯌꯦꯡꯂꯨꯔꯦ, ꯀꯣꯏꯔꯨꯔꯦ. ꯃꯐꯝꯁꯤꯗꯅꯤ ꯑꯩꯈꯣꯏꯒꯤ ꯁꯤꯗꯩꯁꯤꯗ ꯃꯤꯂꯤꯇꯔꯤ ꯑꯦꯀꯥꯗꯃꯤꯗ ꯆꯪꯈꯤꯕ ꯀꯦꯗꯦꯠꯁꯤꯡ ꯑꯁꯤ ꯂꯤꯗꯔꯁ ꯑꯣꯐ ꯏꯟꯇꯦꯒ꯭ꯔꯤꯇꯤ ꯑꯦꯟ ꯀꯦꯔꯦꯛꯇꯔ ꯌꯥꯎꯕ ꯑꯃꯗꯤ ꯏꯟꯇꯦꯒ꯭ꯔꯤꯇꯤ ꯂꯩꯕ ꯑꯗꯨꯝꯕ ꯂꯤꯗꯔ ꯀꯌꯥ ꯑꯃ ꯄꯨꯊꯣꯛꯈꯤꯕ ꯃꯐꯝ ꯑꯣꯏꯔꯤꯕꯁꯦ. ꯁꯤꯒꯤ ꯍꯣꯜꯁꯤꯗꯩꯁꯤꯗ ꯍꯣꯜ ꯑꯣꯐ ꯀꯦꯔꯦꯛꯇꯔꯁꯤꯗꯩꯁꯤꯗ ꯄ꯭ꯔꯦꯁꯤꯗꯦꯟ ꯌꯥꯎꯅ ꯃꯤꯂꯤꯇꯔꯤ ꯖꯦꯅꯔꯦꯜ ꯀꯌꯥ ꯑꯃ ꯁꯤꯗꯩꯁꯤꯗ ꯐꯣꯇꯣꯅꯆꯤꯡꯕ ꯌꯥꯜꯂꯒ ꯂꯩꯔꯤ. ꯍꯥꯏꯔꯤꯕ ꯐꯣꯔꯠ ꯑꯁꯤ ꯋꯦꯁ ꯄꯣꯏꯟꯠ ꯃꯤꯂꯤꯇꯔꯤ ꯑꯦꯀꯥꯗꯃꯤ ꯑꯁꯤ ꯍꯗꯁꯟ ꯔꯤꯚꯔꯁꯤꯅ ꯉꯥꯛꯊꯣꯛꯂꯒ ꯑꯦꯅꯤꯃꯤꯗꯒꯤ ꯉꯥꯛꯊꯣꯛꯂꯒ ꯊꯝꯕ ꯃꯐꯝ ꯑꯣꯏꯕꯅ ꯌꯥꯝꯅ ꯃꯔꯨꯑꯣꯏꯕ ꯂꯥꯟꯕꯟ ꯑꯃ ꯑꯣꯏꯈꯤꯕꯅꯤ, ꯐꯣꯔꯠ ꯑꯃ ꯑꯣꯏꯈꯤꯕꯅꯤ. ꯃꯁꯤ ꯃꯐꯝꯁꯤ ꯃꯤꯆꯝ ꯃꯤꯌꯥꯝꯅꯒ ꯆꯪꯉꯨꯕ ꯌꯥꯄꯣꯟꯇꯦꯅ. ꯑꯩ USꯗ 3 ꯆꯠꯂꯦ, ꯑꯗꯨ ꯑꯃꯨꯛꯐꯥꯎ ꯆꯪꯉꯨꯗ꯭ꯔꯤ ꯁꯤꯗꯩꯁꯤꯗ.